ꯍꯣꯏ, ꯑꯔꯖꯦꯟꯇꯤꯅꯥꯒꯤ ꯃꯦꯁꯤ, ꯉꯁꯤꯗꯤ ꯋꯥꯔꯤ ꯈꯔ ꯁꯥꯟꯅꯁꯤ꯫ ꯇꯧꯔꯛꯀꯅꯣ ꯑꯗꯨꯃꯥꯏꯅ, ꯈꯪꯉꯕ? ꯀꯔꯤꯒꯤꯅꯣ ꯀꯣꯄꯥ ꯀ꯭ꯂꯕꯇ ꯅꯪꯅ ꯒꯣꯜ ꯄꯪꯆꯜ ꯆꯜꯂꯤꯗꯤ? ꯄꯦꯅꯥꯜꯇꯤꯗ ꯅꯪꯅ ꯅꯗꯥꯎ ꯌꯥꯕꯒꯤ ꯉꯝꯈꯤꯕꯩ ꯋꯥꯅꯤ, ꯈꯪꯉꯕ? ꯑꯩꯅ ꯑꯍꯟꯅꯤꯅ ꯈꯨꯠ ꯍꯟꯕꯤꯗꯕꯁꯤꯗ꯫ ꯑꯗꯣ ꯐꯔꯦꯅꯦ ꯏꯌꯥꯝꯕ, ꯂꯝꯄꯥꯛꯇ ꯑꯩꯈꯣꯏ ꯑꯅꯤ ꯉꯥꯏꯗꯨꯅ ꯂꯩꯔꯦ, ꯑꯃꯨꯛꯇ ꯆꯠꯂꯨꯁꯤꯗꯅ, ꯌꯥꯕ꯭ꯔꯥ ꯏꯌꯥꯝꯕ? ꯑꯦꯔꯣꯄ꯭ꯂꯦꯟꯗ ꯆꯠꯁꯤ꯫ A few moments later. ꯃꯣꯏꯒꯤ ꯕ꯭ꯔꯥꯖꯤꯜꯒꯤ ꯅꯦꯃꯥꯔꯒ ꯑꯥꯔꯖꯦꯟꯇꯤꯅꯥꯒꯤ ꯃꯦꯁꯤꯒ ꯀꯧꯈꯤꯕꯅꯤ, ꯍꯧꯖꯤꯛꯐꯥꯎ ꯂꯥꯛꯇ꯭ꯔꯤꯅꯦ ꯃꯣꯏꯁꯤꯕꯣ꯫ ꯀꯃꯥꯏꯅ ꯇꯧꯔꯤꯖꯥꯠꯅꯣ? ꯃꯣꯏ ꯑꯅꯤꯅ ꯇꯧꯔꯤꯁꯦ ꯃꯃꯤꯡ ꯄꯪꯐꯥꯎꯗ ꯐꯥꯎꯔꯦ ꯇꯧꯔꯤꯁꯦ꯫ ꯇꯣ, ꯑꯇꯤꯌꯥꯗꯒꯤꯕꯨ ꯄꯥꯏꯊꯔꯛꯏꯅꯦ꯫ ꯌꯦꯡꯉꯨꯅꯦ, ꯑꯃꯨꯛꯇ ꯌꯦꯡꯉꯨ ꯄꯥꯏꯊꯔꯛꯏꯗꯨ꯫ ꯃꯌꯥꯝ ꯑꯩꯈꯣꯏ ꯑꯅꯤ ꯑꯥꯗ ꯉꯥꯏꯗꯨꯅ ꯂꯩꯔꯦ, ꯈꯔ ꯊꯨꯅ ꯄꯥꯏꯊꯁꯤꯁꯦ꯫ ꯑꯦ, ꯅꯥꯏꯅꯦ꯫ ꯅꯣꯏ ꯑꯅꯤ ꯊꯦꯡꯃꯜꯂꯕꯅꯤꯅꯦ, ꯉꯁꯥꯏꯗꯩ ꯑꯩꯈꯣꯏ ꯉꯥꯏꯗꯨꯅ ꯂꯩꯔꯕꯅꯤꯅꯦ꯫ ꯀꯩꯅꯣ ꯅꯣꯏꯕꯥꯅꯤ ꯐꯥꯏꯅꯦꯜ ꯀꯥꯎꯔꯣꯏꯗ꯭ꯔꯣ ꯅꯣꯏꯅ ꯐꯥꯎꯔꯤꯁꯦ, ꯍꯥ? ꯑꯦ, ꯈꯔ ꯐꯥꯎꯗꯗꯤ ꯀꯩꯅꯣ? ꯑꯩꯈꯣꯏꯅ ꯐꯥꯎꯔꯤꯁꯦ ꯅꯣꯏ ꯉꯝꯖꯕ꯭ꯔꯣ? ꯍꯥ? ꯑꯩꯈꯣꯏ ꯉꯝꯖꯕ꯭ꯔꯕ? ꯅꯣꯏ ꯉꯝꯖꯕ꯭ꯔꯕ? ꯍꯥꯏꯌꯣꯕ꯫ ꯃꯁꯦ, ꯑꯝꯇ ꯇꯧꯔꯛꯈꯤꯅꯨ ꯍꯥꯏꯃꯦ꯫ ꯀꯩꯅꯣ ꯅꯣꯏꯅ ꯑꯄꯥꯝꯕꯗꯣ ꯍꯥꯏꯔꯣꯅꯦ꯫ ꯕ꯭ꯔꯥꯖꯤꯜꯒꯤ ꯏꯌꯥꯝꯕ ꯅꯦꯃꯥꯔ, ꯅꯪ ꯑꯩꯅ ꯊꯛꯏꯕ ꯑꯁꯤꯒꯨꯝꯕ ꯍꯩ ꯃꯍꯤ ꯊꯛꯆꯕ꯭ꯔꯣ? ꯑꯝꯇ ꯌꯦꯡꯉꯨꯅꯦ ꯁꯦ, ꯇꯨ꯫ ꯅꯪ ꯑꯗꯨꯒꯨꯝꯕ ꯍꯩ ꯃꯍꯤꯗꯨꯗꯤ ꯑꯩꯈꯣꯏ ꯃꯌꯥꯝ ꯂꯩꯌꯦ꯫ ꯑꯗꯨꯗꯤ ꯈꯔ ꯍꯥꯏꯌꯨꯗꯅ ꯅꯦꯃꯥꯔ꯫ ꯗ ꯄꯪꯍꯥꯏ ꯍꯥꯏꯕ ꯌꯥꯕꯗꯧꯅ ꯄꯤꯇꯤꯅꯥꯎ ꯅꯪꯅ ꯀꯔꯤ ꯈꯪꯗꯅ? ꯇꯨꯠ! ꯅꯪ ꯍꯟꯗꯛ ꯐꯥꯏꯅꯦꯜꯗ ꯒꯣꯜ ꯆꯜꯍꯧꯗ꯭ꯔꯤꯗꯣ ꯑꯩꯒꯤ ꯑꯁꯤꯒꯨꯝꯕ ꯍꯩ ꯃꯍꯤ ꯊꯛꯍꯧꯗꯕꯒꯤ ꯑꯣꯏꯔꯝꯒꯅꯤꯅꯦ꯫ ꯆꯨꯝꯗ꯭ꯔꯣ ꯑꯩꯅ ꯍꯥꯏꯔꯤꯁꯦ? ꯑꯣ, ꯑꯗꯨꯒꯤ ꯑꯣꯏꯔꯦ꯫ ꯑꯩ ꯅꯨꯃꯤꯗꯥꯡꯗ ꯑꯣꯛ ꯊꯣꯡꯕ ꯁꯥ ꯌꯦꯟ ꯈꯔ ꯌꯥꯝ ꯆꯥꯁꯤꯜꯂꯨꯔꯦ꯫ ꯑꯗꯨꯗ ꯑꯗꯨꯅꯔ ꯂꯝꯄꯥꯛꯇ ꯄꯪꯇꯨꯗ ꯇꯨꯔꯤꯗꯣ? ꯌꯦꯡꯅꯤꯡꯗꯦꯅꯦ ꯅꯪ ꯇꯨꯔꯤꯗꯣ, ꯀꯗꯔꯗꯣ꯫ ꯍꯣꯏꯅꯦ, ꯂꯝꯄꯥꯛꯇ ꯄꯪꯇꯨ ꯍꯦꯛ ꯇꯨꯔꯗꯅ, ꯃꯥꯅ ꯇꯨꯕꯗ ꯃꯌꯥꯝꯅ ꯈꯨꯕꯥꯛꯀ ꯐꯨꯖꯤꯟꯗꯅ꯫ ꯑꯉꯥꯡꯁꯦ ꯅꯣꯏꯕꯨ ꯃꯥꯅ ꯇꯨꯕꯗꯨꯕꯨ ꯌꯦꯡꯕ ꯅꯨꯡꯉꯥꯏꯔꯤꯕꯣ? ꯑꯝꯇ ꯍꯥꯏꯌꯨꯅꯦ, ꯑꯝꯇ ꯍꯥꯏꯌꯨ꯫ ꯍꯣꯏ ꯏꯌꯥꯝꯕ, ꯚꯥꯕꯣꯛꯅꯤꯅ ꯑꯄꯪꯕ ꯉꯥꯛꯇ ꯃꯥꯒꯤ ꯄꯪꯇꯨ ꯇꯨꯕꯗꯨꯗ ꯃꯌꯥꯝ ꯈꯨꯕꯥꯛ ꯍꯦꯛ ꯐꯨꯖꯤꯜꯂꯦ꯫ ꯁꯤ ꯌꯦꯡꯉꯨꯅꯦ, ꯃꯦꯁꯤ ꯀꯥꯏꯅ ꯇꯧꯔꯤ, ꯒꯣꯜ ꯆꯟꯕ ꯍꯩꯕꯣꯏ ꯍꯩꯇꯕꯣꯏ꯫ ꯃꯁꯤ ꯅꯤꯄꯥꯁꯤꯁꯨꯕ ꯑꯐꯕ ꯅꯤꯄꯥꯗꯤ ꯅꯠꯇꯦ ꯃꯁꯤꯁꯨ꯫ ꯅꯪ ꯑꯗꯨꯃꯥꯏꯅ ꯍꯥꯏꯅꯨꯅꯦ ꯏꯕꯣ꯫ ꯁꯥꯟꯅꯔꯣꯏꯁꯤꯗꯤ ꯈꯔ ꯗꯤꯁꯤꯄ꯭ꯂꯤꯟ ꯈꯔ ꯇꯝꯒꯗꯧꯕꯅꯦ꯫ ꯅꯪꯁꯨ ꯏꯕꯣ꯫ ꯍꯣꯏ ꯒꯨꯔꯨ, ꯁꯣꯏꯈ꯭ꯔꯦ ꯒꯨꯔꯨ꯫ ꯑꯩ ꯃꯉꯣꯟꯗ ꯂꯥꯜꯂꯦ ꯍꯥꯏꯖꯒꯦ꯫ ꯏꯌꯥꯝꯕ, ꯑꯩ ꯁꯣꯏꯈ꯭ꯔꯦ, ꯈꯔ ꯀꯥꯛꯆꯈ꯭ꯔꯦ, ꯁꯥꯎ ꯌꯥꯗꯦꯀꯣ꯫ ꯒꯨꯔꯨ, ꯑꯩ ꯂꯥꯜꯂꯦ ꯍꯥꯏꯖꯈ꯭ꯔꯦ꯫ ꯏꯌꯥꯝꯕ, ꯂꯥꯜꯂꯦ꯫ ꯏꯌꯥꯝꯕ, ꯑꯩ ꯁꯥꯟꯅꯔꯣꯏ ꯃꯌꯥꯝꯗꯁꯨ ꯍꯥꯏꯔꯨꯔꯒꯦ, ꯗꯤꯁꯤꯄ꯭ꯂꯤꯟ ꯌꯥꯝꯅ ꯗꯔꯀꯥꯔ ꯂꯩ, ꯁꯥꯟꯅꯕ ꯍꯩꯅꯅꯕ ꯍꯥꯏꯅ ꯍꯥꯏꯔꯨꯔꯒꯦ, ꯏꯌꯥꯝꯕ꯫ ꯁꯥꯟꯅꯕ ꯈꯨꯗꯤꯡꯃꯛ ꯍꯩꯒꯦꯗꯤꯅꯦ, ꯗꯤꯁꯤꯄ꯭ꯂꯤꯟ ꯌꯥꯝꯅ ꯗꯔꯀꯥꯔ ꯂꯩꯕꯅꯤ, ꯈꯪꯉꯦꯗꯅ? ꯑꯣ, ꯅꯤꯡꯉꯝꯂꯛꯈꯤꯗ꯭ꯔꯦꯗ, ꯑꯩꯁꯦ ꯀꯌꯥꯗ ꯂꯝ ꯍꯦꯜꯂꯨꯔꯕꯅꯣ? ꯅꯪ ꯉꯁꯤꯗꯒꯤ ꯗꯤꯁꯤꯄ꯭ꯂꯤꯟ ꯂꯩꯕ ꯁꯥꯟꯅꯔꯣꯏ ꯑꯣꯏꯔꯣꯀꯣ꯫ ꯍꯣꯏ, ꯏꯌꯥꯝꯕ, ꯑꯩ ꯃꯌꯥꯝꯗꯁꯨ ꯇꯝꯖꯔꯨꯔꯒꯦ꯫ ꯑꯩ ꯆꯦꯜꯂꯒꯦ꯫ ꯇꯞꯅ ꯆꯦꯜꯂꯨꯀꯣ, ꯇꯨꯅꯤꯀꯣ꯫ Please subscribe my YouTube channel. Thank you.